ꯉꯁꯤꯗꯒꯤ ꯀꯣꯂꯦꯖ ꯀꯥꯕ ꯑꯃꯨꯛ ꯍꯧꯔꯦ. ꯀꯣꯂꯦꯖ ꯒꯦꯠ ꯌꯧꯔꯦ. ꯑꯩꯈꯣꯏꯒꯤ ꯕ꯭ꯂꯣꯛ ꯌꯧꯔꯦ. ꯑꯦ ꯕ꯭ꯂꯣꯛꯇ ꯇꯧꯋꯦ ꯑꯩꯈꯣꯏ ꯀ꯭ꯂꯥꯁꯁꯦ. ꯑꯩꯈꯣꯏ ꯀ꯭ꯂꯥꯁ ꯌꯧꯔꯦ. ꯁꯤꯗꯒꯤ ꯊꯣꯡ ꯑꯍꯥꯟꯕꯁꯤꯅꯤ ꯑꯩꯈꯣꯏ ꯀ꯭ꯂꯥꯁꯁꯦ. ꯀ꯭ꯂꯥꯁ ꯌꯧꯔꯦ. ꯃꯤ ꯄꯥꯛ ꯂꯥꯛꯇ꯭ꯔꯤ. ꯀ꯭ꯂꯥꯁ ꯌꯧꯔꯦ ꯃꯦꯝ. ꯑꯗꯣ ꯀ꯭ꯂꯥꯁꯇꯤ ꯍꯧꯗ꯭ꯔꯤ. ꯃꯤ ꯄꯥꯛ ꯂꯥꯛꯇ꯭ꯔꯤ. ꯕꯦꯛ ꯌꯦꯜꯂꯛꯑꯦ. ꯍꯥꯡꯗꯣꯛꯑ ꯌꯦꯡꯁꯦ. ꯀꯣꯂꯦꯖ ꯑꯍꯥꯟꯕ ꯀꯥꯕꯒꯤ ꯌꯦꯟꯕꯅꯦ. ꯕꯣꯏ 2 ꯑꯃꯅꯦ, ꯐ꯭ꯔꯨꯇꯤ ꯑꯃꯅꯦ, ꯄꯦꯟ ꯑꯃꯅꯦ, ꯆꯣꯀ꯭ꯂꯦꯠ ꯑꯃꯅꯦ ꯌꯥꯎꯔꯝꯃꯦ. ꯁꯤꯗ ꯂꯩꯔꯦ. ꯄꯤꯔꯝꯕꯗꯣ ꯕꯦꯛ ꯃꯅꯨꯡꯗ ꯁꯤꯈꯩ ꯌꯥꯎꯔꯝꯃꯦ. ꯀ꯭ꯂꯥꯁꯁꯤ ꯇꯧꯗꯦ. ꯀꯣꯂꯦꯖ ꯁꯟꯗꯦ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ.